ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯃꯪꯁꯛ ꯍꯥꯏꯔꯤꯕ ꯋꯥꯔꯤ ꯑꯗꯨꯒꯤ 7ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯆꯤꯡꯂꯦꯝꯕꯤꯗꯣ ꯄꯨꯈ꯭ꯔꯤꯔꯣꯝꯗ ꯄꯔꯞ ꯂꯥꯛꯂꯦ, ꯑꯗꯨꯒ ꯄꯨꯈ꯭ꯔꯤꯒꯤ ꯂꯩꯔꯥꯏ ꯃꯄꯥꯟ ꯑꯗꯨꯗꯒꯤ ꯂꯩꯈꯣꯝ ꯈꯔ ꯄꯦꯛꯂꯒ ꯃꯍꯥꯛꯅ ꯅꯤꯄꯥ ꯑꯃꯒꯤ ꯁꯛꯇꯝꯕꯨ ꯁꯥꯔꯤ꯫ ꯃꯇꯧ ꯑꯁꯨꯝꯅ ꯂꯩꯕꯥꯛ ꯑꯗꯨꯅ ꯃꯤꯒꯤ ꯃꯤꯇꯝ ꯑꯃ ꯁꯥꯕ ꯄꯨꯡꯂꯣꯏ ꯂꯣꯏꯁꯤꯜꯂꯛꯂꯕꯗ ꯃꯍꯥꯛꯅ ꯂꯩꯋꯥ ꯑꯃ ꯃꯨꯔꯨꯝ ꯁꯣꯟꯗꯨꯅ ꯅꯤꯄꯥ ꯑꯗꯨꯒꯤ ꯃꯃꯤꯡ ꯑꯗꯨꯕꯨ ꯃꯍꯥꯛꯅ ꯑꯃꯨꯌꯥꯏ ꯍꯥꯏꯅꯕꯨ ꯊꯣꯜꯂꯤ꯫ ꯃꯁꯤꯒꯤ ꯃꯇꯨꯡ ꯍꯧꯖꯤꯛꯇꯤ ꯆꯤꯡꯂꯦꯝꯕꯤꯁꯨ ꯃꯍꯥꯛꯅ ꯁꯥꯔꯤꯕꯗꯣ ꯂꯣꯏꯔꯗꯨꯅ ꯀꯪꯍꯟꯅꯕꯒꯤꯗꯃꯛꯇ ꯃꯌꯨꯝꯗ ꯄꯣꯔꯛꯂꯤ꯫ ꯃꯗꯨꯒꯤ ꯃꯇꯨꯡ ꯄꯣꯠ ꯑꯗꯨꯕꯨ ꯃꯍꯥꯛꯅ ꯂꯥ ꯑꯃꯗ ꯍꯥꯠꯂꯕ ꯃꯇꯨꯡꯗ ꯂꯥ ꯑꯗꯨꯒꯤ ꯃꯊꯛꯇ ꯊꯝꯂꯤ꯫ ꯃꯗꯨꯒꯤ ꯃꯇꯨꯡꯗ ꯄꯣꯂꯥꯡ ꯑꯃꯅ ꯎꯞꯁꯜꯂꯒ ꯃꯍꯥꯛꯅ ꯄꯣꯂꯥꯡ ꯑꯗꯨꯒꯤ ꯃꯊꯛꯇ ꯆꯥꯎꯔꯕ ꯅꯨꯡꯗꯨꯝ ꯑꯃꯕꯨ ꯅꯟꯁꯤꯟꯗꯨꯅ ꯊꯝꯂꯕ ꯃꯇꯨꯡ ꯏꯃꯨꯡꯗ ꯆꯪꯗꯨꯅ ꯀꯔꯤꯅꯣ ꯊꯕꯛ ꯏꯪꯈꯥꯡ ꯈꯔꯁꯨ ꯇꯧꯗꯨꯅ ꯂꯩꯔꯤ꯫ ꯁꯣꯝꯗꯁꯨ ꯀꯝꯗꯧꯔꯤ? ꯑꯃꯨꯌꯥꯏ ꯃꯍꯥꯛꯀꯤ ꯑꯣꯖꯥ ꯑꯗꯨꯒꯤ ꯃꯌꯨꯝꯗ ꯑꯍꯤꯡ ꯂꯦꯛꯇꯨꯅ ꯂꯩꯔꯕꯅꯤ꯫ ꯍꯣꯔꯦꯟ ꯀꯔꯤ ꯇꯧꯕ ꯌꯥꯕ, ꯀꯔꯤ ꯄꯣꯠꯂꯝ ꯆꯪꯒꯗꯕ ꯍꯥꯏꯕꯗꯨ ꯄꯨꯝꯅꯃꯛ ꯁꯦꯝꯕ ꯁꯥꯕ ꯄꯨꯡꯂꯣꯏ ꯂꯣꯏꯔꯤ꯫ ꯑꯗꯨꯕꯨ ꯑꯃꯨꯌꯥꯏꯒꯤ ꯑꯣꯖꯥ ꯑꯗꯨꯗꯤ ꯃꯁꯥ ꯉꯝꯗꯕꯗꯣ ꯍꯦꯟꯖꯜꯂꯛꯄꯒꯨꯝ ꯇꯧꯔꯤ꯫ ꯃꯔꯝ ꯑꯗꯨꯅ ꯉꯁꯤꯒꯤ ꯅꯨꯃꯤꯠ ꯑꯃꯁꯤꯗꯤ ꯇꯣꯛꯂꯒ ꯍꯌꯦꯡꯒꯤ ꯅꯨꯃꯤꯠꯇ ꯑꯣꯏꯅ ꯊꯕꯛ ꯑꯗꯣ ꯇꯧꯅꯅꯕꯒꯤꯗꯃꯛꯇ ꯍꯥꯏꯔꯤ꯫ ꯑꯗꯨꯕꯨ ꯑꯃꯨꯌꯥꯏꯅ ꯌꯥꯕ ꯀꯧꯕ ꯂꯩꯇ꯭ꯔꯦ꯫ ꯉꯁꯤꯒꯤ ꯅꯨꯃꯤꯠ ꯑꯁꯤꯗ ꯆꯤꯡꯂꯦꯝꯕꯤ ꯍꯥꯠꯇꯕ ꯌꯥꯗꯕꯅꯤ ꯍꯥꯏꯗꯨꯅ ꯒꯤꯔꯤ ꯇꯛꯇꯨꯅ ꯂꯩꯕꯗꯒꯤ ꯃꯍꯥꯛꯀꯤ ꯑꯣꯖꯥ ꯑꯗꯨꯅꯁꯨ ꯐꯔꯦ, ꯅꯪꯅ ꯑꯩꯒꯤꯗꯃꯛꯇꯁꯨ ꯃꯃꯥꯡꯊꯛꯇ ꯊꯕꯛ ꯀꯌꯥ ꯑꯃ ꯇꯧꯕꯤꯈ꯭ꯔꯕꯅꯤ꯫ ꯃꯔꯝ ꯑꯗꯨꯅ ꯑꯩꯅ ꯅꯪꯒꯤꯗꯃꯛꯇ ꯉꯁꯤꯁꯦ ꯉꯝꯗ꯭ꯔꯁꯨ ꯉꯝꯗꯅ ꯃꯇꯦꯡ ꯄꯥꯡꯂꯒꯅꯤ꯫ ꯑꯁꯨꯝꯅ ꯍꯥꯏꯔꯒ ꯃꯈꯣꯏ ꯑꯅꯤ ꯅꯨꯃꯤꯗꯥꯡ ꯇꯧꯒꯗꯕ ꯊꯕꯛꯁꯤꯡ, ꯂꯥ ꯍꯦꯛꯆꯟꯈꯤꯕ ꯑꯃꯗꯤ ꯑꯇꯩ ꯄꯣꯠꯂꯝ ꯀꯌꯥ ꯑꯃ ꯑꯗꯨꯁꯨ ꯃꯈꯣꯏꯅ ꯁꯦꯝ ꯁꯥꯗꯨꯅ ꯃꯥꯡꯒꯣꯜ ꯀꯥꯆꯤꯟꯗ ꯊꯝꯂꯦ꯫ ꯊꯧꯔꯥꯡ ꯄꯨꯝꯅꯃꯛ ꯁꯦꯝꯕ ꯁꯥꯕ ꯂꯣꯏꯔꯗꯨꯅ ꯑꯍꯤꯡꯒꯤ ꯃꯇꯝ ꯑꯣꯏꯔꯛꯄ ꯉꯥꯏꯈꯤ꯫ ꯃꯇꯝ ꯑꯗꯨ ꯍꯧꯈ꯭ꯔꯦ, ꯅꯨꯃꯤꯗꯥꯡꯒꯤ ꯃꯇꯝ ꯑꯣꯏꯔꯛꯂꯦ꯫ ꯑꯃꯨꯌꯥꯏ ꯑꯃꯗꯤ ꯃꯍꯥꯛꯀꯤ ꯑꯣꯖꯥ ꯑꯃꯨꯌꯥꯏꯅ ꯆꯥꯛ ꯏꯁꯤꯡ ꯊꯣꯡ ꯊꯥꯛꯇꯨꯅ ꯃꯈꯣꯏ ꯄꯨꯟꯅ ꯆꯥꯃꯤꯟꯅꯔꯤ꯫ ꯃꯇꯝ ꯑꯗꯨꯗ ꯑꯃꯨꯌꯥꯏꯅ, ꯑꯣꯖꯥ, ꯀꯔꯤꯒꯨꯝꯕꯗ ꯑꯩꯒꯤ ꯊꯋꯥꯏ ꯃꯤꯔꯦꯜ ꯑꯁꯤ ꯆꯤꯡꯂꯦꯝꯕꯤꯅ ꯐꯥꯈꯤꯕ ꯊꯣꯛꯂꯕꯗꯤ ꯀꯝꯗꯧꯕ? ꯑꯗꯨꯅꯤ ꯏꯕꯨꯡꯉꯣ, ꯑꯩꯅ ꯉꯁꯥꯏꯗꯒꯤ ꯈꯜꯂꯤꯕꯗꯨꯁꯨ꯫ ꯑꯗꯨꯕꯨ ꯃꯍꯥꯛꯅ ꯅꯪꯒꯤ ꯊꯋꯥꯏ ꯃꯤꯔꯦꯜ ꯑꯗꯣ ꯐꯥꯖꯤꯟꯈ꯭ꯔꯕ ꯇꯥꯔꯒꯁꯨ ꯃꯥꯅ ꯅꯪꯕꯨꯗꯤ ꯃꯥꯏꯊꯤꯕ ꯄꯤꯕ ꯁꯨꯡꯉꯝ ꯉꯝꯂꯣꯏꯀꯣ꯫ ꯆꯠꯀꯗꯧꯔꯤꯕ ꯊꯋꯥꯏ ꯑꯗꯨꯗꯤ ꯅꯪꯒꯤ ꯃꯃꯤꯅꯤ꯫ ꯅꯪꯒꯤ ꯑꯁꯦꯡꯕ ꯊꯋꯥꯏꯗꯤ ꯅꯁꯥꯗ ꯑꯗꯨꯃꯛ ꯃꯤꯍꯨꯟ ꯆꯣꯡꯗꯨꯅ ꯂꯩꯒꯗꯧꯔꯤꯕꯅꯤ꯫ ꯑꯗꯨꯅ ꯅꯍꯥꯛꯁꯦ ꯀꯧꯕ ꯉꯥꯡꯕ ꯇꯥꯗꯅ ꯑꯁꯤꯕꯒꯨꯝ ꯂꯩꯈꯤꯅꯤ ꯍꯥꯏꯕꯒꯤ ꯋꯥꯅꯤ꯫ ꯃꯗꯨꯃꯛꯅ ꯅꯍꯥꯛ ꯁꯨꯡꯁꯣꯏ ꯁꯣꯏꯗꯅ ꯁꯤꯔꯒꯅꯤ ꯍꯥꯏꯕꯗꯤ ꯂꯩꯇꯦꯀꯣ꯫ ꯐꯔꯦ, ꯍꯧꯖꯤꯛꯇꯤ ꯑꯍꯤꯡꯒꯤ ꯃꯇꯝ ꯑꯣꯏꯔꯛꯄ ꯉꯥꯏꯔꯁꯤ꯫ ꯑꯩꯅ ꯅꯉꯣꯟꯗ ꯍꯥꯏꯕ ꯐꯤ ꯑꯉꯧꯕ ꯍꯥꯏꯕꯒꯥꯗꯨ ꯂꯣꯏꯅꯃꯛ ꯊꯧꯔꯥꯡ ꯇꯧꯗꯨꯅ ꯂꯩꯔꯕ ꯅꯠꯇ꯭ꯔꯣ? ꯍꯣꯏ ꯑꯣꯖꯥ, ꯊꯧꯔꯥꯡ ꯇꯧꯗꯨꯅ ꯄꯨꯝꯅꯃꯛ ꯁꯦꯝ ꯁꯥꯗꯨꯅ ꯂꯩꯖꯔꯕꯅꯤ꯫ ꯐꯔꯦ, ꯑꯗꯨꯝꯅ ꯁꯦꯝ ꯁꯥꯕ ꯄꯨꯡꯂꯣꯏ ꯂꯣꯏꯔꯕꯅꯤꯅ ꯑꯩꯈꯣꯏ ꯑꯍꯤꯡꯒꯤ ꯃꯇꯝ ꯑꯣꯏꯔꯛꯄ ꯉꯥꯏꯔꯁꯤ꯫ ꯍꯛꯆꯥꯡ ꯑꯁꯤꯁꯨ ꯍꯧꯖꯤꯛꯇꯗ ꯀꯥ ꯍꯦꯟꯅ ꯉꯝꯁꯤꯜꯂꯛꯇꯕꯒꯨꯝ ꯇꯧꯔꯤ꯫ ꯑꯣꯖꯥ, ꯍꯤꯗꯥꯛꯇꯨ ꯆꯥꯕꯤꯔꯕ꯭ꯔꯣ? ꯃꯔꯥꯡ ꯍꯦꯛ ꯀꯥꯎꯏꯗ꯫ ꯍꯩ, ꯍꯤꯗꯥꯛ ꯉꯁꯥꯏ ꯅꯪꯅ ꯁꯦꯝꯕꯗꯨ ꯄꯣꯔꯛꯎ, ꯃꯗꯨ ꯈꯔ ꯀꯥꯟꯅꯕꯒꯨꯝ ꯇꯧꯏ꯫ ꯑꯩꯅꯁꯨ ꯃꯗꯨ ꯁꯦꯝꯒꯦ ꯍꯥꯏꯗꯨꯅ ꯈꯟꯗꯨꯅ ꯂꯩꯔꯝꯂꯤꯕꯅꯤ꯫ ꯑꯗꯨꯕꯨꯅꯦ, ꯍꯤꯗꯥꯛꯀꯤ ꯃꯅꯥ ꯃꯁꯤꯡꯁꯤꯡ ꯑꯗꯨ ꯊꯤꯕ ꯑꯃꯗꯤ ꯍꯦꯛꯄ ꯆꯠꯄꯤꯅꯕ ꯃꯤ ꯂꯩꯇꯕꯗꯨꯗ ꯑꯗꯨꯛ ꯇꯣꯛꯂꯕꯅꯤ ꯑꯩꯁꯦ꯫ ꯀꯗꯥꯏ? ꯑꯁꯨꯝꯅ ꯍꯥꯏꯔꯒ ꯑꯃꯨꯌꯥꯏꯗ ꯍꯤꯗꯥꯛ ꯑꯗꯨ ꯄꯣꯔꯛꯅꯕ ꯍꯥꯏꯕꯗꯒꯤ ꯑꯃꯨꯌꯥꯏꯅꯁꯨ ꯍꯤꯗꯥꯛ ꯑꯗꯨ ꯄꯣꯔꯛꯇꯨꯅ ꯃꯍꯥꯛꯀꯤ ꯑꯣꯖꯥ ꯑꯗꯨꯗ ꯄꯤꯊꯛꯂꯤ꯫ ꯁꯣꯝꯗꯅ ꯀꯝꯗꯧꯔꯤ? ꯆꯤꯡꯂꯦꯝꯕꯤꯅ ꯃꯍꯥꯛꯀꯤ ꯃꯄꯥꯕꯨꯡꯗ, ꯄꯥꯕꯨꯡ, ꯉꯁꯤꯁꯨ ꯌꯨꯝꯗꯒꯤ ꯃꯄꯥꯟ ꯊꯣꯛꯇꯅ ꯇꯨꯃꯤꯟꯅ ꯂꯩꯕꯤꯒꯗꯕꯅꯤ꯫ ꯉꯁꯤꯗꯤ ꯁꯨꯡꯁꯣꯏ ꯁꯣꯏꯗꯅ ꯃꯥꯒꯤ ꯑꯃꯨꯌꯥꯏ ꯍꯥꯏꯕꯗꯣ ꯃꯩ ꯍꯧꯅ ꯁꯥꯎꯔꯛꯀꯗꯧꯔꯤꯕꯅꯤ꯫ ꯑꯗꯨꯅ ꯀꯔꯤ ꯇꯧꯔꯛꯀꯗꯧꯔꯤꯕꯅꯣ ꯍꯥꯏꯕꯗꯣ ꯍꯥꯏꯕ ꯉꯝꯕ ꯅꯠꯇꯦ꯫ ꯑꯗꯨꯅ ꯏꯄꯥ ꯏꯆꯥꯒꯤ ꯃꯅꯨꯡꯗ ꯑꯃꯗꯤ ꯉꯁꯤꯒꯤ ꯅꯨꯃꯤꯠꯇ ꯈꯨꯗꯣꯡꯊꯤꯕ ꯅꯪꯕꯁꯨ ꯌꯥꯔꯤꯕꯅꯤ꯫ ꯑꯗꯨꯅ ꯑꯩꯈꯣꯏ ꯆꯦꯛꯁꯤꯟꯁꯤ꯫ ꯑꯩꯉꯣꯟꯗ ꯂꯥꯛꯄꯗꯨꯗꯤ ꯑꯩꯅ ꯏꯂꯥꯏ ꯂꯥꯏꯅ ꯉꯥꯛꯄ ꯉꯝꯒꯅꯤ, ꯑꯗꯨꯕꯨ ꯄꯥꯕꯨꯡꯗ ꯂꯥꯛꯄꯗꯨꯗꯤ ꯑꯩꯅ ꯉꯥꯛꯄꯗ ꯋꯥꯒꯗꯧꯔꯤꯕꯅꯤ꯫ ꯃꯔꯝ ꯑꯗꯨꯅꯅꯤ ꯑꯩꯅ ꯄꯥꯕꯨꯡꯕꯨ ꯌꯨꯝꯗꯒꯤ ꯃꯄꯥꯟ ꯊꯣꯛꯀꯅꯨ ꯍꯥꯏꯖꯔꯤꯕꯗꯣ꯫ ꯌꯨꯝ ꯑꯁꯤꯒꯤ ꯑꯀꯣꯏꯕꯗꯗꯤ ꯀꯅꯥ ꯑꯃꯠꯇꯅ ꯆꯪꯂꯛꯄ ꯉꯝꯂꯣꯏ꯫
asumna wari sanraba matungda bupolnasu machanupi chinglembida hoi hoi ai loinamak bhab taiko haiduna yanari masigi matung matamdi asum haukibana ahingi matam oisalakle matam maduda amuyaido mahaki osana lao lao thabak hounaba torasi hairaduna thabalgi mangal aduda amuyaibu puthorakli masidagi sumangi khangen pham aduda la amabu thari atuga amuyaida hai amuyai haujikti ai nangonda haikhiba singdu tawro nangonda karigumbi amata thongba yadeko hoi oza ai bhab tajari asumna hairaga amuyai long hipkhri mathakta amuyai gi oza aduna phi anguba ma kuptharakli phi anguba aduki mathakta ising pik thana yawraba leiba ki chapu amabu thammi hairiba chapu adugi manungda cheng yenghang amati atei potlom kaya amasu hapli maduga amuyai gi makut ado khitang sohanduna marudagi i mari kharasu maduda hapli matawasumna thorang tobo loirabada amuyai gi oza aduna hairi ibungo nabit jajet usilagare lairo ai sumfam swada lining bahoragi aina lai tainaba he haukibadagidi nahak ase sungsoi sodana hawlaglakadabani aduga nahakna parap nanga yeknaba ohiba misakadugi manakta chattuna nahakna tawningba thabaksing tawrubu yaragani ko aduga haigida wafam amadi nahak nonganjingada lakadabani nonganbana hankrabadi nahaki thawai meret ase matam kaya sangna mapanda dumak leigadoribani aduga nahaki nasa asina asibagum phadrak taduna leigadoribani hai nahaknaga adumna nangi thawai hanjamba ngamdaba thokrabadi nahaki seba kaka aina tawba ngambagi waliti hei yumda paw piraga kauraga tawhallo ngaire hoi oja ai magi makutta maithiroi nongandri phawgi manungda ai soduna hanjarakani ho adunidana phare adudi nahak tumini hibloko asumna hairamlaga amuyai gi oza do khongrai chanduna phamkhri aduga makut ado lonaraga leiwa khara murum soli asumna solaga khubak prok ahumlak khura matungda amuyai gi masadu tap matamna nanthaki matam maduda amuyai do mahak masa aduda jamna tumningba amadi gyamen tadaba kaya ama tawba horakli masidigi amuyai wakhal adumak mangkhri mahan hek wakhal tarakpada adumak lolagi hiplaga lerami matam maduda amuyaina oza ai kano toisibu kaim tawdri asomna hairakpada amuyai gi oza aduna karisu khumlakti masidigi di amuyaina karinuni tawribasibo oza haiduna mahaki phiado haidoktuna oza adu yengi matam maduda amuyai gi oza aduti ningthina phamlaga lewa murum sonduna leramli amuyaina hanna kaurabasu tamallak tabuda amuyaina mahaki mathakta leiriba chapu ado leimaida thangdanabagi damak torokli adubu mahaki makut masana sokpadari karisu ngamlamdi madugi matung amuyai karino tawribasibo ai sibu hakchangdagi thoroklaba thawai haibadurane adumna khalaga leiringai amuyai gi oza ado haujikti mahaki manakta changsilakli aduga hai nahak haujik nasaga thawaiga tongan taduna leirabani aduna nahana pangthokningiba thabak ado nangi maibi aduda tawruro aduga nahana khangadabadi nonganringada lakadabani ko hoi oja ai khangjarani asomna hairamlaga amuyai parap thoki amuyai matomta ngakjari maramdi mahaki thawai me asina chatpadadi lambi ase yamna yangkhri mahaki khongkap amuktangda lamse phainam sana chatlibani aduna chinglembigi yum joksilakpa khanghauti matam aduda amuyaina matau karma tawraga chinglembida laman khumsige haiduna khali adumna khalaga leiringai yena khada lumlaga leiringai khanghaudana chinglembida makutta duk candle amati ate pulam charam kaya amabu yangkokta hapnaga puduna thorakli madu ubada amaiba amuyaina e masu kariguma khara tawrabaginamakta thoraklidana se phai khangaridana nang asumna hairaga amuyai parap changsilli
ꯆꯤꯡꯂꯦꯝꯕꯤꯁꯨ ꯃꯁꯥꯗ ꯀꯔꯤꯒꯨꯝꯕ ꯁꯥꯍꯨꯝ ꯑꯃꯗꯤ ꯐꯪꯂꯤꯕꯅꯤ ꯃꯁꯤꯗꯒꯤꯗꯤ ꯆꯤꯡꯂꯦꯝꯕꯤꯅ ꯀꯅꯥꯒꯨꯝꯕ ꯑꯃ ꯑꯩꯒꯤ ꯑꯀꯣꯏꯕꯗ ꯂꯩꯔꯦ ꯍꯥꯏꯕꯗꯣ ꯈꯪꯕꯗꯒꯤ ꯆꯤꯡꯂꯦꯝꯕꯤ ꯂꯩꯋꯥ ꯑꯃ ꯁꯣꯟꯗꯨꯅ ꯊꯨꯅ ꯌꯥꯡꯅ ꯆꯠꯂꯤ ꯑꯁꯨꯝꯅ ꯂꯥꯛꯄꯅ ꯃꯍꯥꯛꯅ ꯍꯦꯛ ꯍꯦꯛ ꯂꯥꯏꯁꯟꯅꯐꯝ ꯑꯣꯏꯔꯤꯕ ꯈꯨꯜ ꯑꯗꯨꯒꯤ ꯑꯃꯟꯕ ꯂꯥꯏꯁꯪ ꯅꯤꯡꯈꯥꯏꯔꯕ ꯑꯃ ꯂꯩꯔꯤꯕ ꯑꯗꯨꯒꯤ ꯃꯅꯥꯛꯇ ꯂꯥꯛꯇꯨꯅ ꯃꯍꯥꯛꯅ ꯄꯣꯠꯂꯝ ꯆꯩꯔꯝ ꯄꯨꯔꯛꯂꯤꯕꯁꯤꯡ ꯑꯗꯨꯕꯨ ꯃꯊꯪ ꯃꯊꯪ ꯁꯟꯗꯣꯛꯄ ꯍꯧꯔꯛꯂꯤ ꯃꯇꯝ ꯑꯗꯨꯗ ꯑꯃꯨꯌꯥꯏꯅ ꯆꯤꯡꯂꯦꯝꯕꯤꯅ ꯇꯧꯔꯤꯕꯁꯤꯡ ꯑꯗꯣ ꯉꯥꯏꯍꯥꯛꯇ ꯑꯗꯨꯝ ꯌꯦꯡꯈꯤꯒꯦ ꯍꯥꯏꯗꯨꯅ ꯌꯦꯡꯗꯨꯅ ꯂꯩꯔꯤ ꯃꯇꯝ ꯑꯗꯨꯗ ꯑꯁꯣꯝꯗꯒꯤ ꯀꯝꯗꯧꯔꯤ ꯑꯃꯨꯌꯥꯏꯒꯤ ꯑꯣꯖꯥ ꯑꯗꯨꯅ ꯊꯕꯛ ꯑꯗꯣ ꯌꯥꯝꯅ ꯊꯨꯅ ꯄꯥꯡꯊꯣꯛꯂꯨ ꯅꯣꯡ ꯉꯥꯟꯕꯅ ꯍꯥꯟꯈ꯭ꯔꯕꯗꯤ ꯃꯤꯅ ꯉꯝꯈ꯭ꯔꯒꯅꯤ ꯃꯗꯨꯒꯤꯁꯨ ꯃꯊꯛꯇ ꯃꯤꯅ ꯂꯥꯏ ꯈꯨꯔꯝꯂꯤꯕ ꯑꯗꯨ ꯈꯨꯔꯨꯝꯕ ꯅꯪꯗ꯭ꯔꯤꯉꯩꯗ ꯌꯥꯝꯅ ꯊꯨꯅ ꯃꯍꯥꯛꯄꯨ ꯂꯣꯏꯁꯤꯜꯍꯧꯔꯣ ꯍꯥꯏꯗꯨꯅ ꯍꯥꯏꯔꯛꯂꯤ ꯃꯇꯝ ꯑꯗꯨꯗ ꯑꯃꯨꯌꯥꯏ ꯄꯨꯡꯉꯛ ꯉꯛꯂꯤ ꯑꯔꯥꯞꯄꯗꯒꯤ ꯃꯍꯥꯛꯀꯤ ꯑꯣꯖꯥꯅ ꯍꯥꯏꯔꯛꯄ ꯋꯥꯍꯩ ꯈꯨꯗꯤꯡꯃꯛ ꯃꯍꯥꯛꯀꯤ ꯃꯅꯥꯀꯣꯡ ꯑꯗꯨꯗ ꯏꯅꯛ ꯅꯛꯅ ꯉꯥꯡꯉꯛꯄꯒꯨꯝ ꯇꯥꯔꯛꯄ ꯑꯗꯨꯗ ꯃꯁꯤꯗꯒꯤꯗꯤ ꯑꯃꯨꯌꯥꯏꯅ ꯊꯤꯟꯊꯕꯗ ꯀꯥꯟꯅꯔꯔꯣꯏ ꯈꯪꯂꯗꯨꯅ ꯆꯤꯡꯂꯦꯝꯕꯤꯒꯤ ꯃꯅꯥꯛ ꯇꯝꯅ ꯆꯣꯡꯁꯤꯜꯂꯛꯇꯨꯅ ꯆꯤꯡꯂꯦꯝꯕꯤꯒꯤ ꯃꯈꯧꯔꯤ ꯃꯦꯠꯅꯅꯕ ꯍꯣꯠꯅꯔꯛꯄꯗ ꯆꯤꯡꯂꯦꯝꯕꯤꯒꯤ ꯃꯅꯥꯛ ꯆꯪꯕ ꯉꯝꯗ꯭ꯔꯦ ꯃꯁꯤꯗꯒꯤꯗꯤ ꯑꯃꯨꯌꯥꯏꯅ ꯐꯩ ꯈꯪꯒꯅꯤꯗꯅ ꯑꯗꯨꯕꯨꯗꯤ ꯑꯁꯨꯝꯅ ꯍꯥꯏꯔꯒ ꯑꯀꯣꯏꯕꯗꯨꯗ ꯀꯣꯏꯂꯩ ꯂꯩꯗꯨꯅ ꯌꯦꯡꯉꯛꯂꯤ ꯑꯗꯨꯝꯅ ꯌꯦꯡꯂꯛꯄꯗ ꯂꯥꯏꯁꯪ ꯃꯟꯗꯤꯔ ꯑꯗꯨꯒꯤ ꯑꯀꯣꯏꯕꯗ ꯍꯧꯔꯤꯕ ꯎ ꯋꯥꯁꯤꯡ ꯑꯗꯨꯗꯒꯤ ꯃꯁꯥ ꯇꯦꯛꯇꯨꯅ ꯇꯥꯔꯛꯄ ꯑꯆꯧꯕ ꯃꯁꯥ ꯑꯃꯕꯨ ꯃꯍꯥꯛꯅ ꯇꯥꯞ ꯂꯥꯎꯅ ꯄꯥꯏꯈꯠꯂꯤ ꯑꯁꯨꯝꯅ ꯄꯥꯏꯈꯠꯂꯒ ꯆꯤꯡꯂꯦꯝꯕꯤꯅ ꯂꯥꯏ ꯇꯤꯟ ꯈꯨꯔꯨꯝꯅꯕꯒꯤꯗꯃꯛ ꯇꯥꯏꯅꯅꯕꯒꯤꯗꯃꯛ ꯌꯥꯝꯅ ꯀꯟꯅ ꯁꯤꯜꯂꯤꯉꯩ ꯃꯇꯝ ꯑꯗꯨꯗ ꯆꯪꯁꯤꯜꯂꯛꯇꯨꯅ ꯆꯤꯡꯂꯦꯝꯕꯤꯒꯤ ꯂꯨꯈꯝ ꯑꯗꯨꯗ ꯍꯥꯏꯖꯤꯟꯗꯨꯅ ꯊꯣꯝꯃꯛꯂꯤ ꯑꯗꯨꯝꯅ ꯊꯣꯝꯂꯛꯄꯗꯨꯗ ꯆꯤꯡꯂꯦꯝꯕꯤꯁꯨ ꯍꯥꯟꯅ ꯃꯥꯡꯖꯧꯅꯅ ꯑꯗꯨꯝꯅ ꯇꯧꯔꯛꯀꯅꯤ ꯍꯥꯏꯕꯁꯤ ꯈꯪꯂꯕꯒꯨꯝ ꯁꯠ ꯂꯥꯎꯅ ꯂꯥꯏ ꯈꯨꯔꯨꯝꯕꯒꯤ ꯄꯥꯛꯊꯈꯤꯕꯗꯨꯗ ꯄꯥꯜꯍꯧꯗ꯭ꯔꯗꯨꯅ ꯑꯃꯨꯌꯥꯏꯗꯣ ꯃꯍꯥꯛꯅ ꯊꯣꯝꯂꯛꯂꯤꯕ ꯑꯗꯨꯒꯤ ꯁꯥꯐꯨꯅ ꯐꯥꯕ ꯉꯝꯍꯧꯗꯕꯗꯒꯤ ꯆꯦꯟꯊꯣꯛꯇꯨꯅ ꯎꯞꯁꯤꯜꯂꯒ ꯇꯨꯒꯦ ꯇꯧꯔꯤ ꯃꯇꯝ ꯑꯗꯨꯗ ꯆꯤꯡꯂꯦꯝꯕꯤꯅ ꯀꯔꯤꯅꯣ ꯁꯤꯗꯤ ꯑꯁꯨꯝꯅ ꯃꯍꯥꯛꯀꯤ ꯃꯃꯥꯡꯗ ꯇꯥꯗꯨꯅ ꯂꯩꯔꯤꯕ ꯆꯥꯎꯔꯕ ꯎꯒꯤ ꯎꯁꯥ ꯑꯗꯨꯕꯨ ꯌꯦꯡꯗꯨꯅ ꯂꯩꯔꯤ ꯃꯁꯤꯗꯒꯤꯗꯤ ꯆꯤꯡꯂꯦꯝꯕꯤꯅ ꯐꯩ ꯈꯪꯒꯅꯤ ꯑꯃꯨꯌꯥꯏ ꯑꯁꯨꯝꯅ ꯍꯥꯏꯔꯝꯂꯒ ꯉꯁꯥꯏ ꯃꯍꯥꯛꯅ ꯁꯦꯝꯈꯤꯕ ꯂꯩꯕꯥꯛꯅ ꯁꯥꯈꯤꯕ ꯃꯤꯇꯝ ꯑꯗꯣ ꯇꯥꯞ ꯄꯥꯏꯈꯠꯇꯨꯅ ꯃꯍꯥꯛꯅ ꯃꯈꯨꯠ ꯑꯗꯨꯗ ꯂꯩꯋꯥ ꯈꯔ ꯁꯣꯜꯂꯒ ꯃꯈꯨꯠ ꯑꯗꯨꯅ ꯃꯍꯥꯛꯅ ꯄꯨꯔꯛꯂꯤꯕ ꯃꯤꯇꯝ ꯑꯗꯨꯗ ꯁꯠ ꯁꯠ ꯅꯥꯟꯁꯤꯜꯂꯤ ꯑꯗꯨꯝꯅ ꯍꯦꯛ ꯇꯧꯔꯛꯄꯗꯒꯤꯗꯤ ꯑꯃꯨꯌꯥꯏꯒꯤ ꯃꯁꯥ ꯑꯗꯣ ꯀꯔꯤꯅꯣꯃ ꯇꯧꯕ ꯍꯧꯔꯛꯂꯤ ꯃꯇꯝ ꯑꯗꯨꯗ ꯆꯤꯡꯂꯦꯝꯕꯤꯅ ꯐꯩ ꯈꯪꯒꯅꯤ ꯅꯪ ꯑꯁꯨꯝꯅ ꯍꯥꯏꯔꯒ ꯑꯃꯨꯌꯥꯏꯒꯤ ꯃꯤꯇꯝ ꯑꯃ ꯃꯍꯥꯛꯅ ꯄꯥꯏꯔꯤꯕ ꯂꯩꯕꯥꯛꯀꯤ ꯃꯤꯇꯝ ꯑꯗꯨꯒꯤ ꯃꯈꯨꯠ ꯑꯗꯣ ꯃꯍꯥꯛꯅ ꯌꯥꯝꯅ ꯀꯟꯅ ꯂꯩꯈꯥꯏꯗꯨꯅ ꯊꯨꯗꯦꯛꯂꯤ ꯑꯗꯨꯝꯅ ꯊꯨꯗꯦꯛꯂꯛꯄꯗ ꯑꯃꯨꯌꯥꯏꯗꯤ ꯅꯥꯃꯟꯈꯤꯕꯅ ꯃꯍꯥꯛꯀꯤ ꯃꯈꯨꯠ ꯑꯗꯨ ꯇꯦꯛꯈꯤꯕꯗꯒꯤ ꯃꯍꯥꯛ ꯀꯟꯅ ꯀꯟꯅ ꯂꯥꯎꯔꯛꯂꯤ ꯃꯇꯝ ꯑꯗꯨꯗ ꯆꯤꯡꯂꯦꯝꯕꯤꯅ ꯈꯪꯂꯤ ꯃꯍꯥꯛꯀꯤ ꯃꯅꯥꯛ ꯑꯀꯣꯏꯕꯗꯨꯗ ꯑꯃꯨꯌꯥꯏꯒꯤ ꯊꯋꯥꯏ ꯃꯤꯔꯦꯜ ꯂꯥꯛꯂꯦ ꯍꯥꯏꯕꯁꯤ ꯃꯁꯤꯗꯒꯤꯗꯤ ꯆꯤꯡꯂꯦꯝꯕꯤꯅ ꯃꯍꯥꯛꯅ ꯄꯥꯏꯔꯤꯕ ꯂꯩꯕꯥꯛꯅ ꯁꯥꯕ ꯃꯤꯇꯝ ꯑꯗꯣ ꯄꯨꯡꯄꯨꯟ ꯄꯨꯟꯅ ꯊꯨꯒꯥꯏꯔꯒꯦ ꯍꯥꯏꯗꯨꯅ ꯃꯈꯨ ꯈꯨꯕꯥꯛ ꯑꯗꯨꯗ ꯅꯩꯈꯥꯏꯅꯕ ꯄꯨꯂꯞ ꯄꯥꯏꯁꯤꯜꯂꯛꯅꯕ ꯇꯧꯔꯛꯂꯤ ꯀꯔꯤꯒꯨꯝꯕ ꯃꯍꯥꯛꯅ ꯄꯣꯔꯣꯛ ꯄꯣꯔꯣꯛ ꯂꯥꯎꯅ ꯄꯥꯏꯁꯤꯟꯈ꯭ꯔꯕꯗꯤ ꯑꯃꯨꯌꯥꯏ ꯄꯨꯡꯇꯦꯛ ꯇꯦꯛꯇꯨꯅ ꯁꯤꯒꯗꯧꯔꯤꯕꯅꯤ ꯃꯇꯝ ꯑꯗꯨꯗ ꯑꯃꯨꯌꯥꯏꯅ ꯉꯥꯏꯈꯣ ꯉꯥꯏꯈꯣ ꯏꯕꯦꯝꯃ ꯅꯪꯅ ꯍꯥꯏꯕ ꯈꯨꯗꯤꯡꯃꯛ ꯑꯩ ꯂꯣꯏꯅꯃꯛ ꯌꯥꯒꯤ ꯑꯗꯨꯝꯅꯗꯤ ꯇꯧꯒꯅꯨ ꯍꯥꯏꯔꯤ ꯃꯇꯝ ꯑꯗꯨꯗ ꯆꯤꯡꯂꯦꯝꯕꯤꯅ ꯑꯗꯨ ꯑꯣꯏꯔꯕꯗꯤ ꯅꯍꯥꯛ ꯑꯩꯒꯤ ꯏꯃꯥꯡꯗ ꯂꯦꯞꯂꯨ ꯂꯥꯛꯎ ꯍꯥꯏꯗꯨꯅ ꯀꯧꯔꯤ ꯃꯇꯝ ꯑꯗꯨꯗ ꯑꯃꯨꯌꯥꯏꯒꯤ ꯊꯋꯥꯏ ꯃꯤꯔꯦꯜ ꯑꯗꯨꯅ ꯑꯩ ꯅꯪꯒꯤ ꯅꯃꯥꯡꯗ ꯂꯦꯞꯂꯒ ꯂꯩꯔꯤ ꯑꯗꯨꯅ ꯀꯔꯤꯅꯣ ꯅꯍꯥꯛꯅ ꯄꯥꯝꯂꯤꯕꯗꯣ ꯍꯥꯏꯔꯣ ꯍꯥꯏꯗꯨꯅ ꯍꯪꯉꯤ ꯃꯇꯝ ꯑꯗꯨꯗ ꯆꯤꯡꯂꯦꯝꯕꯤꯅ ꯑꯩꯒꯤ ꯑꯄꯥꯝꯕ ꯍꯥꯏꯕꯕꯨ ꯅꯍꯥꯛꯄꯨ ꯃꯐꯝ ꯑꯁꯤꯗ ꯍꯥꯠꯇꯣꯛꯄ ꯑꯁꯤꯅꯤ ꯑꯗꯨꯕꯨ ꯅꯍꯥꯛꯀꯤ ꯊꯋꯥꯏ ꯃꯤꯔꯦꯜ ꯑꯁꯦ ꯑꯩꯒꯤ ꯏꯅꯥꯛꯇ ꯂꯥꯛꯂꯕꯅꯤꯅ ꯅꯪꯒꯤ ꯊꯋꯥꯏ ꯃꯤꯔꯦꯜ ꯑꯁꯤꯕꯨ ꯑꯩꯅ ꯐꯥꯖꯤꯟꯗꯨꯅ ꯊꯝꯂꯒꯅꯤ ꯑꯗꯨꯅ ꯅꯍꯥꯛꯅ ꯅꯪꯒꯤ ꯊꯋꯥꯏ ꯃꯤꯔꯦꯜ ꯑꯁꯤꯕꯨ ꯄꯥꯝꯂꯕꯗꯤ ꯑꯩꯒꯤ ꯏꯅꯥꯛꯇ ꯂꯥꯛꯇꯨꯅ ꯅꯪꯕꯨ ꯁꯥꯟꯅꯔꯤꯕ ꯅꯪꯒꯤ ꯊꯋꯥꯏ ꯃꯤꯔꯦꯜꯕꯨ ꯁꯤꯖꯤꯟꯅꯔꯤꯕ ꯆꯠꯍꯜꯂꯤꯕ ꯑꯃꯥꯏꯕ ꯑꯗꯨꯕꯨ ꯑꯩꯒꯤ ꯏꯅꯥꯛꯇ ꯂꯥꯛꯇꯨꯅ ꯈꯨꯔꯨꯝꯍꯜꯂꯨ ꯑꯗꯨꯝꯅ ꯇꯧꯔꯕꯗꯤ ꯑꯩꯅ ꯅꯪꯕꯨ ꯁꯨꯡꯁꯣꯏ ꯁꯣꯏꯗꯅ ꯊꯥꯗꯣꯛꯄꯤꯒꯅꯤ ꯑꯁꯨꯝꯅ ꯍꯥꯏꯔꯒ ꯃꯤꯇꯝ ꯑꯗꯣ ꯃꯍꯥꯛꯅ ꯅꯤꯡꯊꯤꯅ ꯂꯥ ꯑꯃꯅ ꯌꯣꯝꯁꯤꯜꯂꯤ ꯑꯗꯨꯗꯨꯒ ꯃꯍꯥꯛ ꯃꯌꯨꯝꯂꯣꯝꯗ ꯄꯔꯞ ꯄꯔꯞ ꯍꯟꯈꯤ ꯃꯇꯝ ꯑꯗꯨꯗ ꯑꯃꯨꯌꯥꯏꯒꯤ ꯊꯋꯥꯏ ꯃꯤꯔꯦꯜ ꯑꯗꯨꯅ ꯅꯪ ꯑꯗꯨꯝꯅꯗꯤ ꯇꯧꯒꯅꯨ ꯍꯥꯏꯗꯨꯅ ꯆꯤꯡꯂꯦꯝꯕꯤꯒꯤ ꯃꯇꯨꯡ ꯏꯟꯅꯔꯛꯂꯤ ꯃꯇꯝ ꯑꯗꯨꯗ ꯆꯤꯡꯂꯦꯝꯕꯤꯅ ꯂꯩꯋꯥ ꯑꯃ ꯁꯣꯟꯗꯨꯅ ꯃꯍꯥꯛꯀꯤ ꯃꯇꯨꯡꯗ ꯆꯥꯏꯊꯣꯛꯂꯤ ꯑꯗꯨꯝꯅ ꯀꯥꯝꯊꯣꯔꯛꯄ ꯆꯥꯏꯊꯣꯔꯛꯄ ꯑꯗꯨꯗ ꯑꯃꯨꯌꯥꯏꯗꯣ ꯑꯁꯥꯕ ꯏꯁꯤꯡ ꯆꯥꯏꯁꯤꯜꯂꯛꯄꯒꯨꯝ ꯃꯁꯥꯗꯣ ꯐ꯭ꯔꯪ ꯐ꯭ꯔꯪ ꯆꯣꯡꯗꯨꯅ ꯈꯥꯡꯂꯤꯕꯅꯤ ꯁꯣꯝꯗꯅ ꯀꯝꯗꯧꯔꯤ ꯑꯃꯨꯌꯥꯏꯒꯤ ꯑꯣꯖꯥ ꯑꯗꯨꯅ ꯀꯔꯤꯅꯣꯅꯦ ꯃꯁꯤꯒꯤ ꯑꯉꯥꯡ ꯑꯁꯤꯅ ꯍꯧꯖꯤꯛ ꯐꯥꯎꯕ ꯊꯜꯂꯛꯇ꯭ꯔꯤꯕ ꯑꯁꯤꯕꯣ ꯑꯁꯨꯝꯅ ꯈꯜꯂꯒ ꯂꯩꯔꯤꯉꯩ ꯍꯧꯖꯤꯛꯇꯤ ꯑꯃꯨꯌꯥꯏꯒꯤ ꯑꯣꯖꯥ ꯑꯗꯨꯅꯁꯨ ꯈꯪꯂꯤ
ꯑꯃꯨꯌꯥꯏꯗꯣ ꯆꯤꯡꯂꯦꯝꯕꯤꯅ ꯐꯥꯖꯤꯟꯈ꯭ꯔꯦ ꯍꯥꯏꯕꯁꯤ ꯃꯁꯤ ꯈꯪꯂꯛꯄꯗ ꯑꯣꯖꯥꯗꯣ ꯀꯔꯤ ꯇꯧꯒꯗꯕꯅꯣ ꯍꯥꯏꯕ ꯇꯧꯐꯝ ꯈꯪꯗꯦ ꯃꯁꯤꯗꯒꯤꯗꯤ ꯑꯃꯨꯌꯥꯏꯒꯤ ꯑꯣꯖꯥꯅ ꯑꯁ ꯑꯃꯨꯌꯥꯏ ꯏꯕꯣ ꯅꯪꯁꯤ ꯑꯣꯟꯊꯣꯛꯅꯁꯨ ꯄꯪꯂꯤꯗꯀꯣ ꯀꯝꯗꯧꯅꯤ ꯁꯤꯗꯤ ꯊꯋꯥꯏ ꯑꯣꯜꯂꯕꯗꯤ ꯄꯪꯉꯦ ꯍꯥꯏꯕꯁꯤ ꯆꯨꯝꯕ ꯖꯥꯠꯅꯤꯗꯅ ꯑꯁꯨꯝꯅ ꯈꯜꯂꯒ ꯃꯊꯥ ꯁꯥꯅ ꯂꯩꯔꯤꯉꯩ ꯑꯃꯨꯌꯥꯏꯒꯤ ꯑꯣꯖꯥꯗꯣ ꯋꯥꯈꯜ ꯑꯃ ꯑꯃꯨꯛ ꯂꯥꯛꯂꯤ ꯍꯧꯖꯤꯛ ꯊꯥꯈ꯭ꯔꯤꯕ ꯑꯗꯨꯅ ꯑꯃꯨꯌꯥꯏꯒꯤ ꯃꯃꯤꯅꯤ ꯍꯧꯖꯤꯛ ꯑꯁꯦꯡꯕ ꯊꯋꯥꯏ ꯃꯤ ꯑꯗꯨꯗꯤ ꯑꯃꯨꯌꯥꯏꯒꯤ ꯃꯁꯥꯗ ꯑꯗꯨꯃꯛ ꯌꯥꯎꯗꯨꯅ ꯃꯤꯍꯨꯜ ꯑꯣꯏꯅ ꯂꯩꯔꯤꯕꯅꯤꯗꯣ ꯃꯗꯨꯕꯨ ꯃꯍꯥꯛꯅ ꯅꯣꯡꯉꯥꯟꯗ꯭ꯔꯤ ꯐꯥꯎꯕꯒꯤ ꯃꯅꯨꯡꯗ ꯊꯥꯗꯣꯛꯂꯒ ꯆꯤꯡꯂꯦꯝꯕꯤꯕꯨ ꯑꯃꯨꯛꯇꯪ ꯂꯣꯏꯁꯤꯟꯕ ꯉꯝꯂꯕꯗꯤ ꯃꯥꯒꯤ ꯁꯥꯇ꯭ꯔ ꯑꯣꯏꯔꯤꯕ ꯑꯃꯨꯌꯥꯏꯕꯨ ꯑꯃꯨꯛ ꯍꯟꯖꯤꯜꯍꯜꯂꯛꯇꯨꯅ ꯃꯍꯥꯛꯄꯨ ꯅꯤꯡꯈꯥ ꯇꯝꯅ ꯂꯩꯍꯟꯕ ꯌꯥꯔꯒꯅꯤ ꯍꯥꯏꯕꯁꯤ ꯑꯃꯨꯌꯥꯏꯒꯤ ꯑꯣꯖꯥ ꯑꯗꯨꯅ ꯈꯪꯂꯤ ꯃꯁꯤ ꯈꯪꯂꯛꯄꯗꯒꯤ ꯑꯣꯖꯥ ꯑꯗꯨꯅ ꯑꯃꯨꯌꯥꯏꯒꯤ ꯂꯩꯍꯧꯔꯤꯕ ꯃꯤꯍꯨꯜ ꯑꯣꯏꯔꯤꯕ ꯊꯋꯥꯏ ꯃꯤꯔꯦꯜ ꯑꯗꯨꯕꯨ ꯆꯤꯡꯊꯣꯛꯅꯕꯒꯤꯗꯃꯛ ꯂꯧꯊꯣꯛꯅꯕꯒꯤꯗꯃꯛ ꯊꯧꯔꯥꯡ ꯇꯧꯕ ꯍꯧꯔꯛꯂꯤ ꯁꯣꯝꯗꯅ ꯆꯤꯡꯂꯦꯝꯕꯤ ꯃꯍꯥꯛꯇꯤ ꯑꯃꯨꯌꯥꯏꯒꯤ ꯊꯋꯥꯏ ꯃꯤ ꯑꯗꯨꯕꯨ ꯌꯨꯝꯒꯤ ꯃꯄꯥꯜꯗ ꯊꯅꯝꯂꯒ ꯃꯍꯥꯛꯀꯤ ꯊꯋꯥꯏ ꯃꯤ ꯑꯗꯨꯕꯨ ꯁꯦꯟꯅꯔꯤꯕ ꯁꯥꯟꯅꯔꯤꯕ ꯃꯍꯥꯛꯀꯤ ꯃꯤꯇꯝ ꯑꯗꯨꯕꯨꯅ ꯏꯃꯨꯡꯗ ꯄꯨꯁꯤꯜꯂꯒ ꯃꯍꯥꯛꯇꯤ ꯊꯣꯡ ꯂꯣꯟꯁꯤꯟꯗꯨꯅ ꯂꯩꯈ꯭ꯔꯕꯅꯤ ꯃꯄꯥꯜꯗꯅ ꯑꯃꯨꯌꯥꯏꯅ ꯏꯕꯦꯝꯃ ꯆꯤꯡꯂꯦꯝꯕꯤ ꯅꯍꯥꯛꯄꯨ ꯑꯩꯕꯨ ꯑꯃꯨꯛꯇꯪ ꯊꯥꯗꯣꯛꯎ ꯅꯍꯥꯛꯅ ꯊꯥꯗꯣꯛꯇ꯭ꯔꯕꯗꯤ ꯑꯩꯁꯦ ꯅꯣꯡꯉꯥꯟꯕꯗ ꯍꯥꯟꯈ꯭ꯔꯕꯗꯤ ꯍꯟꯖꯤꯟꯕ ꯉꯝꯂꯔꯣꯏ ꯑꯗꯨꯅ ꯑꯃꯨꯛꯇꯪ ꯊꯥꯗꯣꯛꯄꯤꯌꯨ ꯍꯥꯏꯗꯨꯅ ꯀꯟꯅ ꯀꯟꯅ ꯂꯥꯎꯗꯨꯅ ꯆꯤꯡꯂꯦꯝꯕꯤꯕꯨ ꯀꯧꯔꯤ ꯑꯗꯨꯕꯨ ꯆꯤꯡꯂꯦꯝꯕꯤꯗꯤ ꯀꯧꯔꯤꯕꯗꯣ ꯇꯥꯔꯕꯁꯨ ꯁꯨꯡꯊꯣꯛ ꯊꯣꯛꯂꯝꯗꯦ ꯑꯗꯨꯕꯨ ꯃꯄꯥꯜꯗ ꯑꯃꯨꯌꯥꯏꯒꯤ ꯊꯋꯥꯏ ꯃꯤꯔꯦꯜ ꯑꯗꯨꯅ ꯀꯧꯔꯤꯕꯗꯣ ꯕꯨꯄꯣꯜꯗꯤ ꯇꯥꯕ ꯅꯠꯇꯦ ꯃꯇꯧ ꯑꯁꯨꯝꯅ ꯑꯃꯨꯌꯥꯏꯅ ꯀꯟꯅ ꯀꯟꯅ ꯀꯧꯗꯨꯅ ꯂꯩꯔꯤꯉꯩ ꯃꯇꯝ ꯑꯗꯨꯗ ꯑꯃꯨꯌꯥꯏꯒꯤ ꯑꯣꯖꯥ ꯑꯗꯨꯅ ꯊꯥꯗꯣꯔꯛꯂꯤꯕ ꯑꯃꯨꯌꯥꯏꯒꯤ ꯃꯤꯍꯨꯜ ꯑꯣꯏꯔꯤꯕ ꯊꯋꯥꯏ ꯃꯤꯔꯦꯜ ꯑꯗꯨꯁꯨ ꯑꯃꯨꯌꯥꯏꯒꯤ ꯃꯅꯥꯛ ꯌꯧꯁꯤꯜꯂꯛꯂꯤ ꯃꯇꯝ ꯑꯗꯨꯗ ꯑꯃꯨꯌꯥꯏꯒꯤ ꯃꯇꯨꯡꯂꯣꯝꯗꯒꯤ ꯍꯩ ꯍꯥꯏꯗꯨꯅ ꯀꯧꯔꯛꯄꯗ ꯑꯃꯨꯌꯥꯏ ꯈꯪꯄ꯭ꯔꯦꯛ ꯈꯪꯗꯨꯅ ꯇꯨꯡ ꯑꯣꯟꯊꯣꯛꯂꯒ ꯌꯦꯡꯉꯤ ꯃꯇꯝ ꯑꯗꯨꯗ ꯃꯍꯥꯛꯀ ꯃꯁꯛ ꯆꯞ ꯃꯥꯟꯅꯕ ꯑꯃꯨꯌꯥꯏ ꯂꯦꯞꯂꯒ ꯂꯩꯔꯝꯕꯗꯨꯗ ꯃꯃꯤ ꯑꯣꯏꯔꯤꯕ ꯑꯃꯨꯌꯥꯏ ꯈꯪꯄ꯭ꯔꯦꯛ ꯈꯪꯉꯤ ꯑꯗꯨꯒ ꯅꯪꯗꯤ ꯀꯅꯥꯅꯣ ꯑꯩꯒꯤ ꯏꯁꯛ ꯆꯞ ꯃꯥꯟꯅꯔꯤꯕꯁꯤꯅ ꯍꯩ ꯑꯩꯁꯤ ꯅꯍꯥꯛꯀꯤ ꯃꯤꯍꯨꯜ ꯑꯣꯏꯔꯤꯕ ꯑꯃꯨꯌꯥꯏ ꯊꯋꯥꯏ ꯑꯗꯨꯅꯤꯅꯦ ꯅꯍꯥꯛꯅ ꯍꯧꯖꯤꯛ ꯐꯥꯎꯕ ꯂꯥꯛꯇꯕꯒꯤ ꯃꯔꯝ ꯍꯪꯂꯨꯁꯨ ꯍꯥꯏꯗꯨꯅ ꯅꯪꯒꯤ ꯑꯣꯖꯥꯅ ꯑꯩꯕꯨ ꯊꯥꯔꯛꯂꯤꯕꯅꯤ ꯂꯥꯛꯑꯣ ꯆꯠꯅꯅꯕ ꯇꯧꯁꯤ ꯌꯥꯈꯤꯔꯣꯏ ꯆꯤꯡꯂꯦꯝꯕꯤ ꯍꯥꯏꯔꯤꯕ ꯑꯃꯥꯏꯕꯤ ꯃꯆꯥ ꯑꯁꯤꯅ ꯑꯩꯒꯤ ꯍꯛꯆꯥꯡ ꯄꯣꯂꯥꯡ ꯑꯣꯏꯔꯤꯕ ꯄꯣꯠꯁꯛ ꯑꯃ ꯄꯥꯏꯁꯤꯟꯗꯨꯅ ꯊꯝꯈ꯭ꯔꯦ ꯀꯔꯤꯒꯨꯝꯕ ꯃꯍꯥꯛꯅ ꯃꯗꯨ ꯁꯨꯔꯨ ꯁꯨꯔꯨ ꯅꯣꯏꯈꯥꯏꯈꯤꯕ ꯇꯥꯔꯕꯗꯤ ꯑꯩ ꯑꯁꯦ ꯄꯨꯡꯇꯦꯛ ꯇꯦꯛꯇꯨꯅ ꯁꯣꯛꯀꯗꯧꯔꯤꯕꯅꯤ ꯑꯄꯪꯕ ꯃꯥꯅ ꯅꯩꯈꯥꯏꯕꯗꯨ ꯅꯪꯗ꯭ꯔꯤꯉꯩ ꯑꯩꯈꯣꯏ ꯌꯨꯝ ꯌꯧꯍꯧꯔꯒꯗꯕꯅꯤ ꯅꯪꯁꯤ ꯈ꯭ꯋꯥꯏꯗꯒꯤ ꯍꯦꯟꯅ ꯄꯪꯕ ꯃꯤꯁꯛꯅꯤꯅꯦ ꯃꯔꯝ ꯑꯗꯨꯅ ꯀꯩꯁꯨ ꯂꯩꯇꯕ ꯑꯉꯥꯡ ꯅꯨꯄꯤ ꯃꯆꯥ ꯑꯁꯤꯅ ꯅꯪꯕꯨ ꯁꯥꯟꯅꯔꯤꯕꯅꯤ ꯂꯥꯛꯑꯣ ꯆꯠꯂꯁꯤ ꯂꯥꯛꯑꯣ ꯑꯁꯨꯝꯅ ꯍꯥꯏꯔꯒ ꯑꯃꯨꯌꯥꯏꯕꯨ ꯄꯨꯗꯨꯅ ꯆꯠꯈ꯭ꯔꯤ ꯃꯇꯝ ꯑꯗꯨꯗ ꯑꯃꯨꯌꯥꯏꯒꯤ ꯃꯃꯤ ꯑꯣꯏꯔꯤꯕ ꯑꯃꯨꯌꯥꯏ खरा पंग अदुना कहोइने चुम्मिने अइना हक्चांग मनुंगदा चंगखिबना हालबदि महाना आइबु अवाबा पिबा ngamloroidabani ai siwonthongna pangkhreदा असमना खलगा अमुयाय महाकी मिहुल ओइरिबा थवाई मी अदुगा थुना याना लाग्लै मतमसे नोंगालमदाइगी यंखोंग अहानबा खोंबा हौरक्लबनी मदमदुदा अमुयायगी थवाई मिरेल अनि अदो परप लाक्तुना अमुयायगी ओजा अदुगी ममांगदा लेपलरी मतमदुदा ओजा अदुना हाय हाय मतम लैत्रबनी थुना याना थबगसि लोइसिनबा तौसी असमना हायरगा अमुयायगी थवाई मिरेल अनि अदो अमुयायगी मसा मनुंगदा चंगहनदुना हौजिक्ति मपुंग फारा लेहनख्री ngaihakke matung amuyai gi masa adusu tapna gyan lakli matam aduta amuyai gi oja aduna amuyai da hai amuyai nangi thabak asibo ai matung tobo ngamlaro he oja karigino haibu pu karino nangna karsulai tabanu pi macha adubu makhauri mekhai duna duma hat pa yaraba potubu karigi na hana matam manghanduna leiribano oja ai madu gi angang do aina haranaba utu paidun thomna bahona jabani adubu palhautabadagi ai phagi taba adugumba thabak nangasi amai bani haibasi kaurabro mana tawriba thabak adu uraba matungda mana si tarokadari haibadu khanglabadi madubu ngapthanabagi damka tawba yadabro hoine chumini waja mahana aigi mitam mama pairaga sanaribadu mahaki mitam maduda yauriba aigi thawai miren changhallibadu aina singthoklaba मितम मधु अना मेखाइदुना
थुदेक्तुना मांगहल्लमलबदि अइगोंदा करीमता सोक्लोइको आई स्वाइदा खंब सारगा nganगनो चलो इमुंगदा चंगो हायेंग नों हेक nganबगा नहाक नयुमदा हनखिगदबनि नंगा लेमिनबा इमि ngमोइ नंगा सोम लेमिनरबदि अइ थवाइ मांगदौरि हक्चांगनगा हक्चांग ngमदबने चलो असमना हायरगा अमुयाई इमुंगदा पुसनख्रे मतम मदुदा अमुयाई मथ्वाइ इनुंग नुंगाइतना फमुंगदा फमलगा लेरि महाकी ओजाना मतम से थेंगलबनि नोंगालकदरबनि ngahak tu manaba tau asum na harapkada amuyai tumthaba yadre maag haujimak adumak yimda chatlagi aduga maagi yeknabadi mana thokpa thinga jaragi hairakli matam madudo oza aduna ai sawat khiganu angang do khara hena sathiba haithoi singthoiba angang ama oire maram aduna nangna panabaradi oiraroi aina thokpa taukragi mama da thakhiba khulai adumak mangoda tharaki ado nang hata mukte ngoda kari piba ngamgadori ओजा हायुने हायुने अइगी युमदा लेजरिबा सन्मपी मचादु पिथोकचरगे अइ फरे फरे नन वाफम मदु यारबनिना हयेंगी नुमित्ता चिंगलेंबी अइना सुंगसोय सोदना मंगहलगनिको अदुगा चंगदबा पोलम चरम खुदिमक अइना लोइनमक सिन लांगना पुथोकलगदबनि आय अदुगा नंगी सन्मपी मचा हायबदु काउनुको होय ओजा पथारो पथारो अदुदि असमना हायरगा अमुयाई पोथा हनख्री सोमदना चिंगलेंबीदो हौजिकता महापु तत्तना कौरंबदु कदाय चख्रबगे हाइदुना मपान थोलकपददि लेरमद्री मसिदगिदि चिंगलेंबीना सोयदना माग हलमलगनि हाइब खंगबदगी महाकी मनाक्ता लेरिबा मितमदो सुरु सुरु नोइखाइरई अदुबु करिसु कानबा लेखिद्रै मसिदगिदि चिंगलेंबी नुकलगा हजन हजन माइथिरिबु फावदा हनबा कौब लेक्ति खंगनिदना हयेंदी असमना हायरगा चिंगलेंबी इमुंगदा चंखी वारी असिगी मापन सुब तांकक मतंग असदा लोइसनजरी मथंगी तरा सुब तांककता करी कमदौबगे हाइबदो मयामबुना अमुक गाइमिनरसी मयामबु अरोइबदा अमुक हन्ना खुरुमजरी।